"ꯃꯤꯁꯇꯔ SP, ꯑꯩꯒꯤ ꯈꯣꯟꯖꯦꯜꯁꯤ ꯈꯪꯕꯤꯔꯤꯕꯣ?" ꯄꯣꯏꯔꯩꯅ, "ꯀꯅꯥꯅꯣ? ꯌꯥꯝ ꯊꯨꯅ ꯀꯥꯎꯕꯤꯔꯝꯃꯤꯗ꯫ ꯅꯪ ꯍꯨꯔꯥꯟꯕ ꯆꯤꯡꯈꯩ ꯅꯠꯇ꯭ꯔꯥ? ꯀꯩꯒꯤꯅꯣ ꯅꯪꯅ ꯑꯩꯉꯣꯟꯗ ꯀꯣꯜ ꯍꯟꯖꯤꯟ ꯍꯟꯖꯤꯟ ꯇꯧꯔꯛꯏꯁꯦ?" "ꯍꯨꯔꯥꯟꯕ ꯍꯥꯏꯔꯁꯨ ꯑꯀꯥꯏꯕ ꯂꯩꯇꯦ, SP꯫ ꯑꯩꯗꯤ ꯍꯨꯔꯥꯟꯕ ꯅꯠꯇꯦ꯫ ꯏꯁꯥꯒꯤ ꯏꯔꯟ ꯇꯥꯟꯁꯤꯟꯖꯕꯅꯦ꯫ ꯑꯩꯒꯤꯗꯤ ꯕꯤꯖꯤꯅꯦꯁꯅꯤ꯫ ꯑꯩꯒꯤ ꯂꯝꯕꯤꯗ ꯑꯌꯦꯠꯄ ꯄꯤꯔꯤꯕ ꯍꯨꯔꯥꯟꯕꯗꯤ ꯅꯪꯅꯦ꯫ ꯅꯪꯒꯤ ꯕꯤꯖꯤꯅꯦꯁꯇꯨꯅ ꯃꯤꯑꯣꯏ ꯀꯌꯥꯒꯤ ꯄꯨꯟꯁꯤ ꯃꯥꯡꯍꯜꯂꯤ꯫ ꯅꯧꯔꯤꯕ ꯑꯉꯥꯡ, ꯃꯃꯥ ꯃꯄꯥꯅ ꯑꯁꯥ ꯀꯌꯥ ꯊꯝꯗꯨꯅ ꯌꯣꯛꯆꯔꯤꯕ, ꯋꯥꯈꯜ ꯐꯥꯊꯕ ꯉꯝꯖꯗ꯭ꯔꯤꯕ ꯀꯌꯥꯕꯨ ꯅꯪꯒꯤ ꯐꯠꯇ꯭ꯔꯕ ꯂꯝꯕꯤꯗꯨꯅ ꯄꯨꯗꯨꯅ ꯃꯃꯥ ꯃꯄꯥ ꯀꯌꯥꯒꯤ ꯑꯁꯥ ꯀꯥꯏꯍꯜꯂꯤ ꯍꯥꯏꯕꯁꯦ ꯅꯪ ꯈꯟꯊꯗꯕ꯭ꯔꯥ?" ꯆꯤꯡꯈꯩ ꯌꯥꯝ ꯎꯁꯤꯠꯇꯕ, ꯀꯔꯦꯝꯅꯕ ꯑꯃꯒ ꯂꯣꯏꯅꯅ ꯑꯃꯨꯛꯁꯨ ꯃꯈꯥ ꯇꯥꯔꯛꯏ꯫ "SP, ꯑꯩꯅ ꯃꯈꯣꯏꯗ ꯆꯥꯎ ꯊꯛꯎ ꯍꯥꯏꯗꯨꯅ ꯃꯆꯤꯟꯗ ꯏꯟꯁꯤꯜꯂꯨꯕ ꯅꯠꯇꯦ꯫ ꯃꯈꯣꯏ ꯃꯁꯥꯅ ꯌꯥꯖꯅ ꯄꯤꯌꯣꯅ ꯇꯥꯟꯅꯔꯛꯈꯤꯕ ꯉꯥꯛꯇꯅꯤ꯫ ꯃꯁꯤꯗ ꯃꯈꯣꯏꯒꯤ ꯑꯄꯥꯝꯕꯗ ꯑꯩꯅ ꯃꯅꯤꯡ ꯊꯨꯡꯍꯟꯕꯅꯤ꯫ ꯑꯩꯈꯣꯏ SP ꯁꯔꯁꯨ ꯑꯃꯨꯛꯇꯪ ꯇꯦꯁ ꯇꯧꯒꯦ ꯍꯥꯏꯕ꯭ꯔꯥ? ꯅꯠꯇ꯭ꯔꯒꯅ ꯂꯝꯕꯤꯁꯤꯗ ꯆꯪꯒꯦ ꯇꯥꯛꯄꯤꯌꯨ ꯍꯥꯏꯕ꯭ꯔꯥ? ꯄꯨꯟꯁꯤꯗꯨ ꯃꯔꯦꯛ ꯃꯍꯥꯎ ꯊꯣꯛꯅ ꯍꯤꯡꯅꯕ?" ꯄꯣꯏꯔꯩ ꯑꯁꯥꯎꯕꯅ ꯃꯩ ꯍꯧꯔꯦ꯫ ꯐꯝꯂꯝꯕꯗꯒꯤ ꯐꯨꯛ ꯍꯧꯒꯠꯂꯒ ꯂꯥꯎꯔꯛꯏ, "ꯍꯨꯔꯥꯟꯕ! ꯑꯩꯁꯦ ꯅꯪꯅ ꯀꯩ ꯑꯣꯏꯅ ꯎꯏ? ꯅꯪꯁꯦ ꯑꯩꯅꯗꯤ ꯁꯔꯀꯥꯔꯒꯤ ꯍꯨꯏ ꯑꯣꯏꯅ ꯎꯏꯌꯦ꯫ ꯌꯥꯝ ꯐꯤꯡꯒꯠꯄꯤꯈꯤꯅꯨꯀꯣ SP, ꯏꯪꯅ ꯇꯞꯅ ꯋꯥꯔꯤ ꯁꯥꯟꯅꯁꯤ꯫ ꯅꯪꯅ ꯀꯣꯜ ꯇꯧꯔꯛꯄꯒꯤ ꯃꯔꯝ ꯀꯩꯅꯣ? ꯍꯨꯔꯥꯟꯕ ꯅꯣꯏꯒ ꯋꯥꯔꯤ ꯁꯥꯟꯅꯕꯒꯤ ꯃꯇꯝ ꯑꯩꯉꯣꯟꯗ ꯂꯩꯇꯦ꯫" ꯆꯤꯡꯈꯩ ꯀꯩꯁꯨ ꯊꯧꯁꯥꯗꯕꯒꯤ ꯃꯑꯣꯡꯗ ꯈꯨꯝꯃꯛꯏ꯫ "ꯍꯥꯏꯒꯦꯅꯦ, ꯍꯥꯏꯒꯦꯅꯦ, ꯇꯞꯅ꯫ ꯑꯩꯅ SPꯗ ꯀꯣꯜ ꯇꯧꯖꯔꯛꯏꯁꯦ ꯁꯨꯝꯗꯧꯕꯅꯦ꯫ ꯑꯩꯅ SPꯗ ꯄꯤꯖꯈꯤꯕꯗꯣ 5 ꯗꯦꯖꯀꯤ ꯃꯇꯝꯅꯤ꯫ ꯃꯇꯝꯗꯨ ꯍꯦꯟꯗꯣꯛꯏ꯫ ꯃꯅꯨꯡꯁꯤꯗ SPꯅ ꯑꯩꯒꯤ ꯄꯣꯠ ꯑꯗꯣ ꯄꯤꯊꯣꯛꯄ ꯉꯝꯗ꯭ꯔꯕꯅꯤꯅ, ꯃꯈꯥ ꯇꯥꯕꯗꯤ ꯑꯩꯅ ꯄꯨꯂꯤꯁ ꯗꯤꯄꯥꯔꯠꯃꯦꯟꯠꯀꯤ ꯑꯃꯗꯤ ꯒꯣꯔꯃꯦꯟꯠꯀꯤ ꯃꯥꯌꯣꯛꯇ ꯇꯧꯔꯛꯄ ꯊꯕꯛ ꯈꯨꯗꯤꯡ ꯌꯥꯖꯔꯦ ꯍꯥꯏꯕ ꯅꯠꯇ꯭ꯔꯥ?" ꯄꯣꯏꯔꯩꯁꯨ ꯍꯟꯗꯦ, ꯃꯈꯥ ꯇꯥꯔꯛꯏ꯫ "ꯅꯪꯅ ꯇꯧꯅꯤꯡꯕ ꯑꯄꯥꯝꯕ ꯇꯧꯔꯛꯎ꯫ ꯃꯗꯨꯗ ꯍꯟꯗꯨꯅ ꯆꯦꯟꯒꯗꯕ SP ꯅꯠꯇꯦ꯫ ꯅꯪꯕꯨ ꯀꯌꯥꯝ ꯀꯨꯏꯅ ꯂꯣꯠꯇꯨꯅ ꯂꯩꯕ ꯉꯝꯒꯅꯤ? ꯊꯦꯡꯅꯕ ꯃꯐꯝꯗ ꯅꯪꯕꯨ ꯑꯩꯅ ꯂꯦꯝꯅ ꯈꯛ ꯊꯥꯔꯣꯏ꯫" ꯆꯤꯡꯈꯩꯁꯨ ꯀꯔꯦꯝꯅꯕ ꯃꯤꯅꯣꯛ ꯑꯃꯒ ꯂꯣꯏꯅꯅ ꯍꯥꯏꯔꯛꯏ, "SP, SPꯒꯤ ꯊꯧꯅꯥ ꯑꯗꯨ ꯊꯥꯒꯠꯂꯤ꯫ ꯑꯗꯨꯕꯨꯅꯦ, ꯈꯨꯕꯥꯛ ꯅꯥꯃꯠꯇꯅ ꯈꯨꯕ ꯃꯈꯣꯜ ꯊꯣꯛꯇꯦ ꯍꯥꯏꯅꯕ ꯑꯃ ꯂꯩꯕꯅꯤ, ꯅꯤꯡꯁꯤꯡꯕꯤꯌꯨ꯫ ꯒꯣꯔꯃꯦꯟꯒꯤ ꯃꯈꯥꯗ ꯂꯩꯕ ꯃꯤꯅꯥꯏ ꯅꯣꯏꯅ ꯃꯄꯨꯒꯤ ꯑꯌꯥꯕ ꯌꯥꯎꯗꯅ ꯀꯔꯤ ꯇꯧꯕ ꯉꯝꯒꯅꯤ?" ꯄꯣꯏꯔꯩ ꯆꯤꯡꯅꯕ ꯑꯃꯒ ꯂꯣꯏꯅꯅ ꯍꯪꯉꯛꯏ꯫ "ꯅꯪꯅ ꯑꯗꯨ ꯅꯈꯣꯛ ꯄꯣꯡꯅ ꯉꯥꯡꯂꯤꯕꯗꯣ, ꯅꯪꯒꯤ ꯁꯄꯣꯔꯠꯇ ꯀꯅꯥ ꯂꯩ? ꯅꯪꯒ ꯀꯔꯝꯕ ꯗꯤꯄꯥꯔꯠꯃꯦꯟꯒꯅꯣ ꯃꯔꯤ ꯂꯩꯅꯔꯤꯕꯁꯦ?" "SP, ꯑꯩ ꯑꯗꯨ ꯍꯥꯛꯅ ꯄꯪꯕ ꯃꯤꯊꯥꯏ ꯄꯤꯖꯔꯒ ꯊꯦꯝꯕ ꯌꯥꯕ ꯃꯤꯅꯤ ꯍꯥꯏꯅ ꯈꯟꯕ꯭ꯔꯥ? ꯑꯩꯒꯤ ꯕꯤꯖꯤꯅꯦꯁꯇꯤ ꯑꯩꯒꯤꯅꯦ, ꯀꯅꯥꯒꯁꯨ ꯃꯔꯤ ꯂꯩꯅꯗꯦ, ꯂꯩꯁꯨ ꯂꯩꯔꯣꯏ꯫ ꯑꯩ ꯅꯪꯒꯨꯝꯕ ꯃꯤꯒꯤ ꯃꯈꯥꯗ ꯂꯩꯕ, ꯃꯄꯨꯒꯤ ꯋꯥ ꯇꯥꯔꯒ ꯆꯞꯄꯤ ꯊꯥꯗꯨꯅ ꯆꯠꯄ ꯃꯤꯗꯣ ꯑꯩꯗꯤ ꯅꯠꯇꯦ꯫" ꯄꯣꯏꯔꯩ ꯃꯁꯥꯗꯨ ꯁꯥꯎꯅꯤꯡꯕꯗ ꯂꯣꯏꯔꯦ꯫ ꯑꯗꯨꯕꯨ ꯑꯃꯨꯛꯁꯨ ꯃꯊꯟꯇ ꯐꯥꯊꯖꯩ꯫ "ꯑꯗꯨꯗꯤ ꯍꯥꯏꯌꯨ, ꯅꯪ ꯅꯪꯒꯤ ꯕꯤꯖꯤꯅꯦꯁꯁꯤ ꯃꯈꯥ ꯀꯌꯥꯝ ꯀꯨꯏꯅ ꯆꯠꯊꯕ ꯉꯝꯒꯅꯤ?" ꯆꯤꯡꯈꯩ ꯍꯟꯕ ꯂꯩꯇꯦ, ꯃꯥꯅ ꯑꯗꯨꯝ ꯍꯦꯟꯖꯤꯜꯂꯛꯏ꯫ "SP, ꯍꯪꯕ ꯌꯥꯕ ꯋꯥꯐꯝꯅꯤ꯫ ꯑꯩꯒꯤ ꯄꯨꯟꯁꯤꯁꯤꯅ ꯂꯩꯔꯤꯕ ꯃꯈꯩ ꯑꯩꯒꯤ ꯕꯤꯖꯤꯅꯦꯁꯁꯤꯗꯤ ꯑꯗꯨꯝ ꯆꯠꯊꯈꯤꯅꯤ꯫ SPꯅ ꯑꯩꯕꯨ ꯀꯌꯥꯝ ꯀꯨꯏꯅ ꯁꯦꯟꯅꯕ ꯉꯝꯒꯅꯤ? ꯐꯅ ꯁꯦꯟꯅꯔꯁꯨ ꯃꯗꯨꯒꯤ ꯀꯥꯟꯅꯕꯗꯤ ꯐꯪꯂꯣꯏ꯫ ꯑꯩꯒꯤ ꯅꯦꯛꯁ ꯄ꯭ꯂꯥꯟ ꯂꯣꯏꯔꯦ꯫ SPꯁꯤ ꯀꯌꯥꯝ ꯁꯤꯡꯕ ꯄꯨꯂꯤꯁ ꯑꯣꯐꯤꯁꯥꯔꯅꯣ ꯌꯦꯡꯖꯕ ꯇꯥꯔꯦ꯫ Try to your best level to suppress my business. SP, ꯊꯝꯖꯔꯒꯦ꯫" ꯀꯣꯜꯗꯨ ꯀꯛꯈ꯭ꯔꯦ꯫ ꯄꯣꯏꯔꯩꯅ, "Oh shit! Okay, let's see. ꯅꯪꯒꯤ ꯅꯀꯣꯛꯇꯨ ꯀꯌꯥꯝ ꯂꯩꯕ ꯀꯣꯛꯅꯣ ꯍꯥꯏꯕꯗꯣ ꯌꯦꯡꯅꯕ ꯇꯥꯔꯦꯗꯅ꯫ ꯅꯪꯒ ꯀꯔꯝꯕ ꯒꯣꯔꯃꯦꯟꯒꯤ ꯑꯆꯧ ꯑꯁꯥꯡꯁꯤꯡꯒ ꯃꯔꯤ ꯂꯩꯅꯩ ꯍꯥꯏꯕꯗꯣ ꯑꯩꯅ ꯁꯣꯏꯗꯅ ꯊꯤꯒꯠꯀꯅꯤ꯫" ꯆꯤꯡꯈꯩ ꯀꯣꯜ ꯍꯦꯛ ꯊꯝꯈꯤꯕꯒ ꯍꯦꯟꯕꯗ ꯀꯣꯜ ꯇꯧꯔꯛꯏ꯫ ꯍꯦꯟꯕꯅ, "ꯍꯦꯜꯂꯣ, ꯇꯥꯃꯣ, ꯌꯥꯝ ꯊꯥꯖꯗꯅ ꯀꯩ ꯂꯩꯔꯒꯦ?" ꯆꯤꯡꯈꯩꯅ, "ꯍꯦꯟꯕ, ꯅꯪꯒ ꯄꯨꯟꯅ ꯇꯧꯒꯗꯕ ꯊꯕꯛ ꯑꯃ ꯂꯩꯔꯦ꯫" "ꯇꯥꯃꯣ, ꯀꯔꯤ ꯃꯇꯥꯡꯒꯤ ꯀꯔꯤ ꯊꯕꯛꯅꯣ? ꯍꯦꯛꯇ ꯍꯥꯏꯕꯤꯌꯣ꯫" "ꯑꯩꯒꯤ ꯕꯤꯖꯤꯅꯦꯁꯁꯦ ꯍꯥꯟꯅꯗꯒꯤ ꯈꯔ ꯍꯦꯟꯅ ꯆꯠꯊꯅꯕ ꯃꯄꯥꯟꯗꯒꯤ 2 ꯀ꯭ꯔꯣꯔꯒꯤ ꯄꯣꯠ ꯈꯔ ꯂꯧꯒꯦ ꯇꯧꯔꯤ꯫ ꯃꯁꯤ ꯁꯛꯁꯦꯁ ꯑꯣꯏꯍꯟꯗꯕ ꯌꯥꯗꯕꯅꯤ꯫" "ꯇꯥꯃꯣ, ꯑꯗꯨꯒꯤꯗꯤ ꯀꯩꯁꯨ ꯈꯟꯕꯤꯔꯨꯅꯨ꯫ ꯅꯅꯥꯎ ꯉꯝꯅꯕ ꯃꯇꯦꯡ ꯄꯥꯡꯖꯒꯦ꯫" "ꯐꯔꯦ, ꯑꯗꯨꯗꯤ ꯍꯌꯦꯡꯁꯦ ꯑꯩꯈꯣꯏꯗ ꯉꯥꯏꯍꯥꯛ ꯌꯧꯊꯣꯔꯛꯑꯣ꯫ ꯑꯩꯒ ꯄꯨꯟꯅ ꯈꯟꯅꯔꯁꯤ꯫" "ꯐꯅꯤ ꯇꯥꯃꯣ, ꯑꯩ ꯁꯣꯏꯗꯅ ꯂꯥꯛꯆꯒꯦ꯫" "ꯐꯔꯦ, ꯐꯔꯦ, ꯊꯝꯃꯦꯀꯣ ꯑꯗꯨꯗꯤ꯫" "ꯍꯣꯏ ꯇꯥꯃꯣ, ꯒꯨꯗ ꯅꯥꯏꯠ꯫" ꯆꯤꯡꯈꯩ ꯀꯣꯜ ꯊꯝꯈ꯭ꯔꯕ ꯃꯇꯨꯡ ꯃꯌꯥ ꯈꯔ ꯈꯔ ꯆꯤꯛꯇꯨꯅ ꯁꯤꯡꯅꯕ ꯑꯃꯒ ꯂꯣꯏꯅꯅ ꯃꯇꯣꯝꯇ ꯁꯣꯜꯂꯤ꯫ "ꯆꯤꯡꯈꯩ ꯑꯩꯅ ꯇꯧꯕ ꯊꯕꯛꯇ ꯌꯦꯡꯁꯤꯟꯕ ꯍꯥꯏꯕꯁꯦ ꯑꯩꯕꯨ ꯍꯟꯖꯤꯟ ꯍꯟꯖꯤꯟ ꯁꯤꯡꯅꯕꯅꯤ꯫ ꯑꯩꯕꯨ ꯁꯤꯡꯅꯔꯛꯄ ꯃꯤꯗꯤ ꯑꯩꯅ ꯇꯨꯃꯤꯟꯅ ꯈꯛ ꯂꯩꯊꯣꯛꯑꯣꯏ꯫ SP, ꯅꯪꯅ ꯉꯝꯃꯒ ꯑꯩꯒꯤ ꯕꯤꯖꯤꯅꯦꯁꯁꯤ ꯊꯤꯡꯉꯨ꯫ ꯑꯗꯨꯕꯨ ꯊꯤꯡꯕꯗꯤ ꯉꯝꯃꯣꯏ꯫ ꯍꯟꯗꯛꯀꯤ ꯑꯩꯒꯤ ꯄ꯭ꯂꯥꯟꯁꯤ ꯁꯛꯁꯦꯁ ꯑꯣꯏꯗꯕ ꯌꯥꯗꯕꯅꯤ꯫" ꯃꯇꯣꯝꯇ ꯉꯥꯡꯂꯒ ꯆꯨꯔꯨꯞ ꯃꯆꯩꯗꯨ ꯑꯃꯨꯛ ꯆꯤꯡꯁꯤꯜꯂꯒ ꯃꯩꯈꯨꯗꯨ ꯋꯪ ꯂꯥꯎꯅ ꯀꯥꯝꯊꯣꯛꯏ꯫ ꯋꯥꯈꯜꯁꯨ ꯃꯑꯣꯡ ꯃꯑꯣꯡ ꯈꯜꯂꯒ ꯆꯤꯌꯔꯗꯨꯗ ꯇꯨꯃꯤꯟꯅ ꯐꯝꯃꯤ꯫ ꯁꯣꯝꯗ ꯉꯁꯥꯏ ꯃꯈꯩ ꯁꯥꯟꯅꯈ꯭ꯔꯤꯕ ꯋꯥꯔꯤ ꯄꯨꯝꯕ ꯁꯣꯅꯤ ꯊꯕꯛ ꯂꯣꯏꯁꯤꯜꯂꯒ ꯆꯪꯉꯛꯄꯗ ꯂꯣꯏꯅ ꯇꯥꯍꯧꯔꯦ꯫ ꯐꯃꯨꯡꯗ ꯇꯞꯅ ꯆꯪꯉꯛꯏ, ꯑꯗꯨꯒ ꯍꯤꯞꯊꯔꯛꯏ꯫ ꯃꯃꯤꯠꯇꯤ ꯎꯏꯁꯤꯟꯕ ꯌꯥꯗꯅ ꯍꯤꯞꯂꯤ꯫ ꯃꯁꯥ ꯃꯊꯟꯇ ꯋꯥꯍꯪ ꯀꯌꯥꯁꯨ ꯍꯪꯖꯩ꯫ "ꯇꯥꯃꯣꯒꯤ ꯀꯔꯝꯕ ꯕꯤꯖꯤꯅꯦꯁꯅꯣ? ꯀꯔꯤꯒꯤ ꯇꯥꯃꯣꯅ SPꯒ ꯌꯥꯝ ꯐꯤꯡꯅ ꯋꯥꯔꯤ ꯁꯥꯟꯅꯔꯤꯕ? ꯑꯩꯅ ꯈꯜꯂꯤꯕ ꯋꯥꯈꯜꯁꯤꯕꯨ ꯑꯆꯨꯝꯕ ꯑꯣꯏꯒꯗꯧꯔꯤꯕ꯭ꯔꯥ? ꯀꯔꯤꯒꯨꯝꯕ ꯑꯩꯒꯤ ꯋꯥꯈꯜꯁꯤꯅ ꯑꯆꯨꯝꯕ ꯑꯁꯦꯡꯕ ꯑꯣꯏꯔꯝꯂꯗꯤ ꯀꯝꯗꯧꯕ? ꯀꯔꯤꯒꯤꯗꯃꯛ ꯑꯁꯨꯛ ꯅꯨꯡꯉꯥꯏ ꯌꯥꯏꯐꯅ ꯂꯩꯔꯤꯕ ꯇꯥꯃꯣꯅ ꯑꯁꯨꯛ ꯐꯠꯇ꯭ꯔꯕ ꯂꯝꯕꯤꯗ ꯊꯋꯥꯏ ꯌꯥꯎꯅ ꯃꯥꯒꯤ ꯕꯤꯖꯤꯅꯦꯁꯅꯤ ꯈꯜꯂꯤꯕ?" ꯁꯣꯅꯤ ꯂꯩꯇꯥꯐꯝ ꯈꯪꯗꯕ ꯁꯨꯝ ꯍꯦꯟꯒꯠꯂꯛꯏ꯫ ꯋꯥꯍꯪ ꯀꯌꯥꯅ ꯍꯦꯟꯅ ꯍꯦꯟꯅ ꯂꯥꯡꯇꯛꯅꯕ ꯑꯣꯏꯔꯦ꯫ "ꯑꯩꯕꯨ ꯍꯦꯛꯇ ꯍꯪꯉꯁꯤꯔꯅꯦ? ꯑꯩꯅ ꯍꯪꯉꯨꯕꯗ ꯇꯥꯃꯣꯅ ꯈꯨꯝꯕꯤꯔꯛꯀꯗ꯭ꯔꯥ? ꯍꯣꯏꯗ, ꯑꯩꯅ ꯁꯨꯝ ꯂꯥꯞꯊꯣꯛꯂꯗꯤ ꯇꯥꯃꯣꯅ ꯍꯦꯟꯅ ꯂꯥꯞꯊꯣꯛꯈꯤꯅꯤ꯫ ꯑꯩ ꯇꯥꯃꯣꯗꯒꯤ ꯂꯥꯞꯅ ꯂꯩꯕ ꯌꯥꯗꯦ꯫ ꯑꯩ ꯊꯧꯅꯥ ꯂꯩꯒꯗꯕꯅꯤ꯫" ꯋꯥꯈꯜ ꯁꯨꯝ ꯈꯜꯂꯝꯕꯗꯒꯤ ꯁꯣꯅꯤ ꯐꯨꯛ ꯍꯧꯒꯠꯂꯛꯏ, ꯑꯗꯨꯒ ꯆꯤꯡꯈꯩꯒꯤ ꯃꯅꯥꯛꯇ ꯆꯪꯉꯛꯏ꯫ ꯆꯤꯡꯈꯩ ꯁꯣꯅꯤꯅ ꯃꯅꯥꯛ ꯆꯪꯉꯛꯄꯗꯨꯗ ꯄꯥꯏꯔꯝꯕ, ꯊꯥꯡꯒꯠꯂꯝꯕ, ꯊꯛꯀꯦ ꯇꯧꯔꯝꯕ ꯆꯨꯔꯨꯞꯇꯨ ꯃꯈꯥꯗ ꯊꯝꯈꯤ꯫ ꯆꯤꯡꯈꯩꯅ, "ꯍꯧꯖꯤꯛꯐꯥꯎ ꯇꯨꯝꯗ꯭ꯔꯤꯕ?" "ꯇꯨꯝꯃꯒꯦ ꯇꯧꯕꯅꯦ꯫ ꯇꯨꯝꯕ ꯌꯥꯗ꯭ꯔꯦ, ꯇꯥꯃꯣ꯫" "ꯀꯔꯤꯒꯤ ꯇꯨꯝꯕ ꯌꯥꯗ꯭ꯔꯤꯕ?" "ꯇꯥꯃꯣ, ꯉꯁꯤꯗꯤ ꯑꯩ ꯋꯥꯍꯪ ꯑꯃꯈꯛꯇ ꯍꯪꯖꯒꯦ꯫" "ꯍꯪꯉꯣ꯫ ꯀꯔꯤ, ꯀꯔꯝꯕ ꯋꯥꯍꯪꯅꯣ?" "ꯇꯥꯃꯣ, ꯑꯩꯅ ꯌꯨꯝꯁꯤꯗ ꯂꯩꯔꯛꯄꯁꯦ ꯐꯅ ꯀꯨꯏꯔꯦ꯫ ꯑꯩ ꯇꯥꯃꯣꯒꯤ ꯑꯄꯥꯝꯕꯗ ꯌꯦꯠꯀꯦ ꯍꯥꯏꯅ ꯈꯟꯈꯤꯕꯁꯨ ꯂꯩꯇꯦ꯫ ꯑꯗꯨꯕꯨ꯫" "ꯑꯗꯨꯕꯨ ꯀꯩꯗꯧꯔꯕ?" "ꯇꯥꯃꯣ, ꯌꯨꯝꯁꯤꯗ ꯂꯩꯃꯤꯟꯅꯔꯨꯕ ꯀꯧꯕꯅꯤꯅ ꯑꯩ ꯇꯥꯃꯣꯒꯤ ꯊꯕꯛꯁꯦ ꯀꯔꯤꯅꯣ ꯍꯥꯏꯕꯁꯤꯗꯤ ꯈꯪꯅꯤꯡꯉꯦ꯫" "ꯑꯣ, ꯑꯗꯨꯔꯣ ꯅꯪꯅ ꯍꯪꯒꯦ ꯍꯥꯏꯔꯤꯗꯣ?" "ꯃꯥꯅꯦ ꯇꯥꯃꯣ꯫ ꯑꯁꯦꯡꯕꯗꯣ ꯑꯩꯕꯨꯁꯨ ꯈꯪꯍꯟꯕꯤꯌꯣ꯫" ꯆꯤꯡꯈꯩ ꯁꯣꯔ ꯑꯁꯥꯡꯕ ꯑꯃ ꯍꯣꯟꯗꯣꯔꯛꯏ꯫ "ꯃꯇꯝꯁꯤꯗ ꯃꯤꯁꯛ ꯊꯣꯛꯅ ꯃꯌꯥꯝ ꯃꯔꯛꯇ ꯍꯤꯡꯒꯦ ꯍꯥꯏꯔꯕꯗꯤ ꯄꯩꯁꯥ ꯆꯪꯉꯤ꯫ ꯄꯩꯁꯥꯒꯤꯗꯃꯛ ꯊꯋꯥꯏ ꯐꯥꯎꯕ ꯊꯥꯕ ꯌꯥꯎꯅꯔꯤꯕꯅꯤ꯫ ꯄꯩꯁꯥ ꯂꯩꯔꯕꯗꯤ ꯄꯨꯝꯅꯃꯛ ꯉꯝꯃꯤ꯫ ꯄꯩꯁꯥꯅ ꯉꯝꯗꯕ ꯀꯩꯁꯨ ꯂꯩꯇꯦ꯫ ꯅꯪ ꯁꯤꯒꯤ ꯃꯇꯥꯡꯁꯦ ꯈꯪꯉꯔꯣꯏ꯫ ꯑꯩꯅ ꯍꯣꯠꯅꯔꯤꯕ ꯄꯨꯝꯕ ꯏꯃꯥꯒꯤꯗꯃꯛꯅꯦ꯫ ꯃꯈꯣꯏꯒꯤꯅꯤ꯫ ꯑꯩꯈꯣꯏ ꯏꯃꯥꯁꯦ ꯄꯥꯕꯨꯡꯅ ꯊꯝꯕꯤꯔꯝꯕ ꯂꯟ-ꯊꯨꯝ ꯃꯌꯥꯝꯁꯤꯅ ꯄꯦꯟꯗ꯭ꯔꯤꯕꯅꯦ꯫ ꯏꯃꯥꯕꯨ ꯄꯦꯟꯍꯟꯕ ꯍꯥꯏꯕꯁꯦ ꯑꯩꯒꯤ ꯋꯥꯁꯛꯅꯤ꯫ ꯇꯥꯃꯣ, ꯑꯗꯨꯗ ꯆꯞ ꯆꯥꯕ ꯇꯥꯃꯣꯒꯤ ꯋꯥꯗꯨ ꯃꯈꯥ ꯇꯥꯕ ꯅꯪꯗꯦ꯫ ꯆꯤꯡꯈꯩꯅ ꯃꯔꯛ ꯊꯠꯂꯛꯏ꯫ ꯊꯦꯡꯉꯦ, ꯀꯣꯟꯅ ꯋꯥꯔꯤ ꯁꯥꯟꯅꯔꯁꯤ, ꯇꯨꯝꯃꯨꯔꯣ꯫ ꯉꯁꯤꯗꯤ ꯆꯤꯡꯈꯩ ꯁꯣꯅꯤꯗ ꯅꯣꯛꯐꯦꯠ ꯇꯧꯅ ꯌꯦꯡꯂꯛꯏ꯫ ꯇꯥꯃꯣ, ꯅꯪꯅ ꯈꯪꯅꯤꯡꯕ ꯄꯨꯝꯕ ꯑꯩ ꯂꯣꯏꯅ ꯍꯥꯏꯒꯅꯤ꯫ ꯌꯥꯔꯦꯀꯣ, ꯇꯨꯝꯊꯣꯛꯎꯔꯣ, ꯊꯦꯡꯉꯦ꯫ ꯁꯣꯅꯤ ꯃꯈꯥ ꯇꯥꯕ ꯉꯝꯗꯅ ꯃꯥꯒꯤ ꯐꯃꯨꯡꯗ ꯑꯃꯨꯛ ꯆꯪꯉꯛꯇꯨꯅ ꯍꯤꯞꯄꯤ꯫ ꯉꯁꯤꯒꯤ ꯇꯥꯃꯣꯒꯤ ꯃꯑꯣꯡꯁꯦ ꯑꯃꯨꯛꯇꯁꯨ ꯎꯈꯤꯗ꯭ꯔꯤ꯫ ꯉꯁꯤꯅ ꯀꯔꯤꯒꯤ ꯑꯁꯨꯛ ꯏꯪꯅ ꯇꯞꯅ ꯋꯥꯔꯤ ꯁꯥꯟꯅꯕ ꯌꯥꯔꯤꯕꯅꯣ? ꯑꯃꯨꯛꯇꯐꯥꯎ ꯎꯈꯤꯗ꯭ꯔꯤꯕ ꯃꯤꯅꯣꯛ ꯑꯃ꯫ ꯅꯠꯇꯦ, ꯑꯩꯒꯤ ꯋꯥꯈꯜꯅ ꯍꯦꯟꯖꯤꯟꯕꯅꯦ꯫ ꯇꯥꯃꯣꯗꯤ ꯑꯩꯒꯤ ꯋꯥꯈꯜ ꯃꯄꯨꯡ ꯐꯥꯗ꯭ꯔꯤꯉꯩ ꯃꯤꯠꯀꯤ ꯄꯤꯅ ꯃꯍꯨꯠ ꯁꯤꯟꯈꯤ꯫ ꯆꯤꯌꯔꯗ ꯐꯝꯗꯨꯅ ꯂꯩꯔꯤꯕ ꯆꯤꯡꯈꯩꯅ ꯈꯪꯈꯤꯅꯤ ꯈꯟꯅ ꯑꯃꯨꯛ ꯅꯥꯀꯟꯗ ꯑꯣꯟꯊꯣꯛꯇꯨꯅ ꯇꯞꯅ ꯀꯞꯆꯔꯤ꯫ ꯇꯥꯃꯣ, ꯅꯪꯁꯦ ꯌꯥꯝ ꯐꯠꯇꯕ, ꯇꯝꯊꯤꯕ ꯃꯤꯗꯤ ꯅꯠꯇꯦ ꯍꯥꯏꯕ ꯑꯩ ꯈꯪꯉꯤ꯫ ꯅꯪꯒꯤ ꯊꯃꯣꯏꯗ ꯂꯩꯔꯤꯕ ꯄꯦꯟꯗꯕꯗꯨꯅ ꯇꯝꯊꯤꯕ ꯑꯃ ꯑꯣꯏꯍꯜꯂꯦ꯫ ꯃꯤꯠꯀꯤ ꯄꯤꯗꯤ ꯑꯇꯠ ꯑꯈꯝ ꯂꯩꯇꯅ ꯁꯤꯟꯊꯔꯛꯂꯤ꯫ ꯃꯤꯠꯂꯨꯗꯒꯤ ꯏꯉꯥ ꯏꯉꯦꯜꯒꯤ ꯅꯣꯡꯖꯨꯒꯨꯝ ꯑꯍꯤꯡꯒꯨꯝꯅ ꯃꯤꯠꯀꯤ ꯄꯤꯇꯅ ꯆꯣꯠꯂꯕ ꯃꯣꯜꯗꯨꯁꯨ ꯋꯥꯔꯧꯔꯝꯒꯅꯤ, ꯅꯣꯡꯃꯇꯪꯗꯤ ꯑꯩꯕꯨ ꯆꯣꯠꯍꯟꯕꯤꯒꯅꯨ ꯍꯥꯏꯅ꯫ ꯑꯩ ꯇꯥꯃꯣꯒꯤ ꯄꯨꯟꯁꯤ ꯋꯥꯔꯤ ꯈꯪꯅꯤꯡꯉꯤ꯫ ꯀꯅꯥꯗ ꯍꯪꯒꯅꯤ? ꯈꯪꯗꯣꯛꯇꯕꯗꯤ ꯌꯥꯗꯦ꯫ ꯋꯥꯈꯜ ꯈꯟꯅ ꯈꯟꯅ ꯑꯍꯤꯡꯗꯨꯃ ꯇꯨꯝꯊꯈ꯭ꯔꯦ꯫ ꯑꯉꯟꯕ ꯑꯌꯨꯛꯅꯤ꯫ ꯄꯣꯏꯔꯩ ꯇꯨꯝꯕ ꯍꯧꯒꯠꯄꯒꯤ ꯃꯃꯤꯠ ꯎꯏꯔꯤ ꯎꯏꯔꯤ ꯐꯣꯟꯗꯨ ꯂꯥꯝꯗꯨꯅ ꯂꯧꯔꯒ ꯄꯨꯡ ꯌꯦꯡꯉꯤ꯫ ꯐꯣꯟꯗꯨꯗ ꯐꯦꯁꯕꯨꯛꯀꯤ ꯅꯣꯇꯤꯐꯤꯀꯦꯁꯟ ꯂꯩꯕꯗꯨ ꯎꯔꯕꯗ ꯐꯦꯁꯕꯨꯛꯇꯨ ꯁꯠ ꯆꯪꯉꯤ꯫ ꯎꯏꯔꯝꯕ ꯃꯃꯤꯠ ꯑꯅꯤꯗꯨ ꯈꯪꯄꯥꯡ ꯄꯥꯡꯊꯣꯛꯏ꯫ ꯃꯃꯤꯠ ꯑꯅꯤꯗꯨ ꯂꯥꯎꯊꯣꯛꯇꯨꯅ ꯐꯣꯟꯗꯨꯗ ꯃꯨꯟꯅ ꯌꯦꯡꯉꯤ꯫ ꯋꯥꯁꯨ ꯉꯥꯡꯗꯦ, ꯅꯣꯛꯁꯨ ꯅꯣꯛꯇꯦ, ꯇꯔꯪ ꯑꯃꯗ ꯂꯩꯔꯤ꯫ "Good morning." ꯇꯔꯪ ꯆꯠꯂꯤꯉꯩ ꯃꯦꯁꯦꯖ ꯑꯃꯒ ꯑꯃꯨꯛ ꯄꯥꯏꯁꯤꯜꯂꯛꯏ꯫ ꯃꯃꯤꯠ ꯑꯅꯤꯗꯨ ꯂꯥꯎꯊꯣꯛꯇꯨꯅ ꯌꯦꯡꯂꯝꯕꯗꯒꯤ ꯂꯩꯔꯤꯕ ꯃꯦꯁꯦꯖꯇꯨ ꯁꯠ ꯍꯥꯡꯗꯣꯛꯏ꯫ "ꯑꯩꯅ ꯏꯃꯥꯗꯒꯤ ꯄꯩꯁꯥ ꯂꯧꯈꯣ ꯍꯥꯏꯔꯒ ꯂꯧꯈꯤꯗ꯭ꯔꯦ ꯍꯥꯏ, ꯒꯥꯔꯤꯁꯨ ꯁꯦꯝꯕꯤꯔꯒ ꯌꯨꯝꯐꯥꯎ ꯊꯤꯟꯕꯤꯔꯛꯑꯦ꯫ ꯃꯊꯪ ꯃꯇꯥꯡ ꯆꯥꯕꯗ ꯑꯩꯅ ꯃꯇꯦꯡ ꯄꯥꯡꯕ ꯌꯥꯕ ꯂꯩꯔꯁꯨ ꯄꯥꯡꯖꯒꯦ꯫ Thank you." ꯄꯣꯏꯔꯩ ꯃꯦꯁꯦꯖꯇꯨ ꯄꯥꯔꯒ ꯃꯥꯏꯊꯣꯡꯗ ꯅꯣꯛꯐꯦꯠ ꯇꯧꯖꯩ꯫ "ꯑꯩꯒꯤ ꯂꯩꯇꯥꯐꯝ ꯈꯪꯗꯅ ꯆꯔꯥꯡꯅꯔꯤꯕ ꯊꯃꯣꯏꯁꯦ ꯅꯪꯒꯤ ꯅꯨꯡꯁꯤꯕꯅ ꯏꯪꯅ ꯄꯣꯊꯥꯍꯟꯕꯤꯔꯣ ꯍꯥꯏꯗꯣꯏꯅꯦ꯫" ꯃꯇꯣꯝꯇ ꯅꯣꯛꯐꯦꯠ ꯇꯧꯔꯒ ꯐꯣꯟꯗꯨ ꯌꯦꯡꯗꯨꯅ ꯋꯥꯈꯜ ꯁꯥꯒꯠꯆꯔꯤ꯫ "ꯀꯩꯒꯤꯅꯣ ꯑꯩꯅ ꯐ꯭ꯔꯦꯟ ꯔꯤꯀ꯭ꯋꯦꯁ ꯊꯥꯔꯒ ꯑꯦꯛꯁꯦꯞ ꯇꯧꯔꯛꯇ꯭ꯔꯤꯁꯦ? ꯍꯥ, ꯃꯥꯒꯤꯁꯦ ꯃꯒꯨꯟ ꯂꯩꯍꯜꯂꯤꯕ ꯍꯥꯏꯗꯨꯅꯤꯅꯦ꯫ ꯈꯪꯅꯤ, ꯍꯟꯖꯤꯟ ꯍꯟꯖꯤꯟ ꯊꯥꯖꯤꯜꯂꯒ ꯂꯣꯏꯔꯦ꯫ ꯑꯄꯥꯝꯕ ꯄꯣꯠꯁꯛ ꯐꯪꯗ꯭ꯔꯤꯐꯥꯎ ꯇꯥꯟꯅꯕ ꯍꯥꯏꯕꯁꯦ ꯍꯧꯅꯁꯥꯅꯤ꯫" ꯄꯣꯏꯔꯩ ꯑꯃꯨꯛꯀ ꯐ꯭ꯔꯦꯟ ꯔꯤꯀ꯭ꯋꯦꯁ ꯊꯥꯖꯤꯜꯂꯤ꯫ ꯍꯟꯗꯛꯇꯤ ꯍꯦꯛ ꯊꯥꯕꯒ ꯑꯦꯛꯁꯦꯞ ꯇꯧꯔꯛꯏ꯫ "ꯌꯦꯁ! ꯇꯛꯄꯕꯨ ꯀꯜꯂꯗꯤ ꯅꯨꯡꯗ ꯐꯥꯎ ꯇꯨꯝꯃꯤ ꯍꯥꯏꯗꯨꯅꯤ꯫" ꯄꯣꯏꯔꯩ ꯃꯦꯁꯦꯖ ꯑꯃ ꯑꯃꯨꯛ ꯊꯥꯖꯤꯜꯂꯤ꯫ "Hi, good morning, madam." "Morning." ꯔꯣꯁꯂꯤꯟꯁꯨ ꯔꯤꯄ꯭ꯂꯥꯏ ꯇꯧꯔꯛꯏ꯫ "ꯑꯌꯥ, ꯑꯌꯥ, ꯃꯦꯁꯦꯖ ꯔꯤꯄ꯭ꯂꯥꯏ ꯇꯧꯔꯛꯑꯦ!" ꯄꯣꯏꯔꯩ ꯍꯔꯥꯎꯕꯗ ꯂꯣꯏꯔꯦ꯫ "ꯀꯩꯗꯧꯔꯤꯒꯦ, ꯃꯦꯗꯥꯝ?" "ꯀꯣꯂꯦꯖ ꯆꯠꯅꯕ ꯂꯣꯏꯁꯤꯜꯂꯒꯦ ꯇꯧꯔꯤꯌꯦ꯫" "ꯑꯣ, ꯊꯦꯡꯉꯕꯣ?" "ꯊꯦꯡꯗ꯭ꯔꯤꯗ꯫ ꯑꯗꯣ ꯉꯔꯥꯡ ꯄꯩꯁꯥ ꯂꯧꯈꯤꯗꯦ ꯍꯥꯏꯁꯦ ꯀꯩꯒꯤꯅꯣ?" "ꯀꯩꯒꯤ ꯄꯩꯁꯥꯅꯣ? ꯑꯗꯨꯗꯤ ꯑꯉꯝꯕ ꯁꯨꯝ ꯃꯇꯦꯡ ꯄꯥꯡꯅꯕꯅꯦ꯫" "ꯍꯣꯏ, ꯑꯗꯨꯕꯣꯕ, ꯒꯥꯔꯤ ꯁꯦꯝꯃꯒ ꯄꯩꯁꯥ ꯂꯧꯗ꯭ꯔꯗꯤ ꯅꯣꯏ ꯑꯣꯖꯥꯅ ꯆꯩꯔꯣꯏꯗ꯭ꯔꯣ? ꯉꯥꯡꯗ꯭ꯔꯣ?" "ꯑꯣꯖꯥ ꯍꯥꯏꯗꯤ?" "ꯋꯥꯛꯁꯣꯞꯀꯤ ꯃꯄꯨꯗꯣ, ꯃꯀꯣꯛꯇꯨ ꯑꯣꯖꯥ ꯀꯧꯅꯗꯥꯏꯅꯦ?" "ꯑꯁ, ꯆꯩꯗꯦꯗ ꯀꯩꯁꯨ꯫ ꯑꯩꯕꯨ ꯅꯪꯅ ꯅꯝꯗꯅ ꯋꯥꯛꯁꯣꯞ ꯌꯥꯎꯍꯜꯂꯤꯅꯦꯕ꯫" ꯃꯇꯣꯝꯇ ꯑꯃꯨꯛ ꯁꯣꯜꯂꯒ ꯅꯣꯛꯏ꯫ "ꯍꯣꯏ, ꯐꯔꯦ ꯑꯗꯨꯗꯤ, ꯑꯩ ꯀꯣꯂꯦꯖ ꯆꯠꯇꯧꯔꯦ꯫ ꯀꯣꯟꯅ ꯑꯃꯨꯛ ꯊꯥꯅꯔꯁꯤꯀꯣ꯫" "ꯍꯣꯏ, ꯍꯣꯏ, ꯀꯣꯟꯅ ꯊꯥꯅꯔꯁꯤ ꯑꯗꯨꯗꯤ꯫" ꯔꯣꯁꯂꯤꯟꯁꯨ ꯗ꯭ꯔꯦꯁ ꯂꯣꯏꯁꯤꯜꯂꯒ ꯀꯣꯂꯦꯖ ꯊꯣꯛꯂꯛꯏ꯫ ꯁꯣꯝꯗ ꯄꯣꯏꯔꯩ ꯍꯔꯥꯎꯕꯗ ꯃꯊꯨꯝ ꯃꯔꯥꯡ ꯍꯧꯔꯦ꯫ ꯐꯣꯟꯗꯨ ꯄꯥꯏꯗꯨꯅ ꯆꯨꯞꯄꯤ꯫ ꯐꯃꯨꯡꯗꯒꯤ ꯐꯠ ꯂꯥꯎꯅ ꯆꯣꯡꯈꯠꯂꯤ꯫ ꯃꯦꯃꯤꯁꯨ ꯃꯕꯨꯡꯒꯤ ꯀꯥꯗ ꯇꯨꯝꯕ ꯍꯧꯗꯣꯛꯄ ꯆꯪꯉꯛꯄꯗ ꯃꯕꯨꯡꯅ ꯇꯧꯔꯝꯂꯤꯕ ꯃꯑꯣꯡꯗꯨ ꯎꯕꯗ ꯃꯦꯃꯤ ꯌꯥꯝ ꯉꯛꯅ ꯌꯦꯡꯉꯤ꯫ ꯑꯗꯨꯒ ꯍꯥꯏꯔꯛꯏ, "ꯇꯥꯃꯣ, ꯑꯌꯨꯛꯁꯤꯗ ꯀꯩꯅꯣ ꯇꯧꯔꯤꯗꯨꯅ?" "ꯍꯥ? ꯀꯩꯅꯣ? ꯅꯪꯁꯨ ꯇꯥꯏꯃꯤꯡꯗꯤ ꯆꯥꯗꯦꯍꯦ꯫ ꯑꯌꯨꯛꯁꯤꯗ ꯀꯗꯣꯝꯗꯩ ꯉꯥꯡꯕꯤꯌꯥꯅꯣ ꯑꯃꯨꯛ ꯄꯥꯏꯁꯤꯜꯂꯛꯑꯦ?" "ꯌꯥꯔꯦ, ꯉꯥꯡꯕꯤꯌꯥ ꯀꯥꯏꯅ꯫ ꯃꯥꯅ ꯑꯌꯨꯛꯁꯤꯗ ꯍꯧꯒꯠꯀꯦꯗꯤ ꯍꯥꯏꯗ꯭ꯔꯒ ꯃꯣꯟꯗ꯭ꯔꯪ ꯁꯥꯟꯅꯔ ꯂꯩꯔꯝꯃꯒ꯫" "ꯍꯩ, ꯃꯣꯟꯗ꯭ꯔꯪ ꯅꯠꯇꯦ, ꯇꯥꯏꯕꯪꯅꯦ꯫" "ꯀꯩꯅꯣ ꯑꯌꯨꯛꯁꯤꯗ ꯑꯁꯨꯛ ꯌꯥꯝ ꯀꯟꯅ ꯂꯩꯈꯠꯇꯅ ꯆꯨꯔꯒ ꯂꯩꯔꯝꯃꯤꯁꯤꯕꯣ?" "ꯌꯥꯔꯦ ꯉꯥꯡꯕꯤꯌꯥ ꯅꯨꯄꯤ, ꯅꯪꯅ ꯒ꯭ꯌꯥꯟ ꯇꯥꯔꯔꯣꯏ, ꯆꯠꯂꯣ꯫ ꯑꯩ ꯍꯧꯒꯠꯂꯒꯦ, ꯕ꯭ꯔꯦꯛꯐꯥꯁ ꯑꯍꯥꯎꯕ ꯑꯃ ꯁꯦꯝꯃꯨꯆꯣ꯫ ꯉꯁꯤꯗꯤ ꯗꯥꯎꯒ ꯌꯥꯗꯧ ꯃꯥꯜꯂꯦ꯫ ꯍꯧꯒꯠꯂꯛꯄꯗ ꯂꯥꯏꯔꯦꯝꯕꯤ ꯊꯦꯡꯅꯩ꯫" ꯄꯣꯏꯔꯩ ꯃꯆꯟꯅꯨꯄꯤꯗ ꯅꯣꯛꯐꯦꯠ ꯇꯧꯅ ꯌꯦꯡꯉꯝꯃꯒ ꯋꯥꯁꯔꯨꯝꯗ ꯆꯪꯈ꯭ꯔꯦ꯫ ꯃꯦꯃꯤꯅ, "ꯑꯁꯦꯡꯕꯅꯤꯀꯣ, ꯄꯥꯈꯪꯁꯦ ꯂꯤꯗ ꯂꯤꯁꯜꯂꯛꯑꯗꯤ ꯁꯣꯅꯣ ꯆꯨꯔꯛꯏ ꯍꯥꯏꯁꯦ, ꯉꯥꯎꯔꯛꯏ, ꯃꯇꯣꯝꯇ ꯃꯣꯟꯗ꯭ꯔꯪ ꯁꯥꯟꯅꯩ ꯍꯥꯏꯁꯦ꯫ ꯑꯩꯈꯣꯏ ꯑꯔꯤꯕꯗ ꯄ꯭ꯔꯨꯞ ꯂꯩꯔꯦ꯫ ꯅꯠꯇꯦꯅꯦ, ꯅꯨꯄꯤꯁꯤꯡꯁꯨ ꯑꯁꯨꯃꯥꯏ ꯇꯧꯖꯥꯠꯂꯣ? ꯒ꯭ꯌꯥꯟꯒ ꯇꯥꯖꯗꯦꯗ꯫ ꯑꯩꯗ ꯑꯔꯤꯕꯤ ꯑꯣꯏꯗ꯭ꯔ ꯂꯣꯏꯔꯦ꯫" ꯁꯣꯝꯗꯅ ꯆꯤꯡꯈꯩ ꯃꯥꯒꯤ ꯀꯥꯗ ꯆꯤꯌꯔꯗꯨꯗ ꯐꯝꯃꯤ꯫ ꯑꯗꯨꯒ ꯇꯦꯕꯜ ꯃꯊꯛꯇ ꯂꯦꯞꯇꯣꯞꯇꯨ ꯊꯝꯗꯨꯅ ꯀꯔꯤ ꯀꯔꯤꯅꯣ ꯊꯤꯔꯤ꯫ ꯍꯦꯟꯕꯅ, "ꯇꯥꯃꯣ, ꯅꯅꯥꯎ ꯂꯥꯛꯆꯔꯤꯌꯦ꯫" ꯆꯤꯡꯈꯩꯅ, "ꯑꯦ, ꯍꯦꯟꯕ, ꯅꯪ ꯂꯥꯛꯑꯕꯣ? ꯂꯥꯛꯑꯣ, ꯂꯥꯛꯑꯣ, ꯆꯪꯉꯛꯑꯣ, ꯐꯝꯃꯣ ꯁꯤꯗ꯫" ꯇꯥꯃꯣꯅ ꯂꯥꯛꯑꯣ ꯍꯦꯛ ꯍꯥꯏꯕꯒ ꯅꯅꯥꯎ ꯍꯥꯟꯅ ꯍꯦꯛꯇ ꯌꯧꯖꯔꯛꯑꯕꯅꯦ꯫ ꯑꯩꯒꯤ ꯏꯅꯥꯎꯇꯅꯤ ꯃꯌꯥꯝꯕ ꯅꯤꯡꯕ꯫ ꯇꯥꯃꯣ, ꯑꯗꯣ ꯇꯥꯃꯣꯅ ꯑꯩꯒ ꯄꯨꯟꯅ ꯇꯧꯒꯗꯕ ꯊꯕꯛ ꯂꯩꯔꯦ ꯍꯥꯏꯗꯨꯕꯨ ꯀꯔꯤ ꯊꯕꯛꯅꯣ? ꯑꯇꯩ ꯅꯠꯇꯦꯗ, ꯑꯩꯁꯦ ꯁ꯭ꯋꯥꯏꯗ ꯁꯨꯝ ꯕꯤꯖꯤꯅꯦꯁꯀꯨꯝꯕ ꯃꯆꯥ ꯃꯆꯥ ꯇꯧꯕꯁꯦ ꯕꯤꯠ ꯂꯩꯔꯛꯇ꯭ꯔꯦ꯫ ꯍꯟꯗꯛꯇꯤ ꯈꯔ ꯆꯥꯎꯕ ꯑꯃ ꯇꯧꯁꯤꯔꯅ ꯄ꯭ꯂꯥꯟ ꯇꯧꯔꯤꯕꯅꯦ꯫ ꯇꯥꯃꯣ, ꯌꯥꯝ ꯐꯩ ꯀꯩꯅꯣ ꯑꯗꯨꯗꯤ꯫ ꯑꯗꯣ ꯀꯔꯤ ꯀꯔꯝꯕ ꯕꯤꯖꯤꯅꯦꯁꯅꯣ? ꯃꯇꯝꯁꯤꯗ ꯈ꯭ꯋꯥꯏꯗꯒꯤ ꯁꯦꯜ ꯄꯥꯏꯕ, ꯊꯨꯅ ꯆꯥꯎꯈꯠꯄ ꯕꯤꯖꯤꯅꯦꯁ ꯍꯥꯏꯔꯗꯤ ꯀꯔꯤ ꯑꯣꯏꯅꯤ? ꯗ꯭ꯔꯛꯁꯅꯤꯗꯅ꯫ 2 ꯀ꯭ꯔꯣꯔꯒꯤ ꯗ꯭ꯔꯛꯁꯅꯤ꯫ ꯄꯟꯖꯥꯕꯇꯒꯤ ꯏꯝꯐꯥꯜꯗ ꯄꯨꯊꯣꯔꯛꯀꯗꯕꯅꯤ꯫ ꯍꯦꯟꯕ ꯆꯤꯡꯈꯩꯒꯤ ꯋꯥꯍꯩꯗꯨꯗ ꯑꯉꯛꯄ ꯑꯃꯒ ꯂꯣꯏꯅꯅ ꯍꯪꯉꯛꯏ, "ꯇꯥꯃꯣ, ꯃꯇꯧ ꯀꯔꯝꯅ ꯇꯥꯃꯣꯅ ꯁꯤꯒꯨꯝꯕ ꯕꯤꯖꯤꯅꯦꯁꯁꯤꯗ ꯌꯥꯎꯔꯝꯂꯤꯕꯅꯣ?" ꯑꯉꯛꯄ ꯐꯥꯎꯕ꯭ꯔꯥ? ꯉꯛꯀꯅꯨ꯫ ꯄꯨꯝꯅꯃꯛ ꯄꯨꯟꯁꯤꯒꯤ ꯈꯣꯡꯆꯠꯇ ꯌꯥꯎꯕ ꯃꯊꯦꯜ ꯑꯃꯅꯤ꯫ ꯑꯗꯨꯕꯨ ꯇꯥꯃꯣ, ꯇꯥꯃꯣꯅ ꯁꯤꯒꯨꯝꯕ ꯊꯕꯛ ꯇꯧꯔꯝꯒꯅꯤ ꯍꯥꯏꯕꯗꯤ ꯑꯩꯗꯤ ꯊꯥꯖꯔꯨꯗꯦ꯫ ꯑꯉꯛꯄꯁꯨ ꯐꯥꯎꯏ꯫ ꯉꯛꯀꯅꯨ, ꯅꯪꯁꯨ ꯁꯣꯏꯗꯅ ꯈꯪꯉꯛꯀꯅꯤ꯫ ꯇꯥꯃꯣ, ꯑꯩ ꯇꯥꯃꯣꯒꯤ ꯄꯥꯡꯉꯨ ꯍꯥꯏꯕ ꯃꯇꯦꯡ ꯄꯥꯡꯖꯒꯦ꯫ ꯑꯗꯨꯕꯨ ꯊꯕꯛꯁꯤ ꯄꯥꯡꯊꯣꯛꯇ꯭ꯔꯤꯉꯩꯒꯤ ꯃꯃꯥꯡꯗ ꯇꯥꯃꯣꯅ ꯑꯁꯤꯒꯨꯝꯕ ꯊꯕꯛꯁꯤꯗ ꯊꯋꯥꯏ ꯌꯥꯎꯅ ꯇꯧꯕꯤꯔꯝꯕꯒꯤ ꯃꯔꯝ ꯈꯪꯅꯤꯡꯏ꯫ ꯆꯤꯡꯈꯩ ꯁꯣꯔ ꯑꯁꯥꯡꯕ ꯑꯃ ꯍꯣꯟꯊꯣꯔꯛꯏ꯫ ꯍꯥꯏꯒꯦ, ꯃꯇꯝꯗꯣ꯫ ꯆꯤꯡꯈꯩ ꯍꯧꯈꯤꯕ ꯊꯧꯗꯣꯛꯁꯤꯡ ꯑꯗꯨ ꯍꯦꯟꯕꯒꯤ ꯃꯐꯝꯗ ꯂꯤꯔꯛꯏ꯫ ꯆꯤꯡꯈꯩꯅ, "ꯏꯃꯥ, ꯍꯧꯖꯤꯛ ꯑꯩꯒꯤ ꯑꯋꯥꯠꯄ ꯀꯩꯁꯨ ꯂꯩꯇꯦ꯫ ꯄꯥꯕꯨꯡꯅ ꯊꯝꯕꯤꯔꯝꯕ ꯂꯟ-ꯊꯨꯝ ꯃꯌꯥꯝꯁꯦ ꯑꯩꯒꯤ ꯅꯠꯇ꯭ꯔꯕꯣ? ꯑꯩꯈꯣꯏꯅ ꯐꯝꯃꯒ ꯆꯥꯔꯐꯥꯎ ꯂꯣꯏꯔꯔꯣꯏ, ꯏꯃꯥ꯫" ꯏꯕꯨꯡꯉꯣ, ꯁꯦꯜ ꯇꯥꯟꯕꯗꯤ ꯂꯣꯏꯕ ꯅꯥꯏꯗꯦ, ꯆꯠꯈꯤꯕꯁꯨ ꯂꯣꯏꯕ ꯅꯥꯏꯔꯣꯏ꯫ ꯏꯃꯥꯒꯤ ꯏꯕꯨꯡꯉꯣ, ꯅꯪꯕꯨ ꯒ꯭ꯌꯥꯟ ꯇꯥꯎꯅꯦ꯫ ꯏꯃꯥꯅ ꯅꯪꯒꯤꯗꯃꯛ ꯂꯨꯍꯣꯡꯅꯕ ꯁꯤꯜꯂꯤꯕ ꯅꯨꯄꯤꯁꯦ, ꯃꯥꯒꯤ ꯄꯥꯕꯨꯡꯗꯨ ꯃꯇꯝꯁꯤꯗ ꯂꯝꯗꯝꯁꯤꯒꯤ ꯑꯐꯥꯎꯕ ꯁꯦꯟꯖꯥꯎ ꯄꯥꯏꯕ ꯁ꯭ꯄꯦꯁꯤꯌꯦꯜ ꯀꯣꯟꯇ꯭ꯔꯦꯛꯇꯔ ꯑꯃꯒꯤ ꯃꯆꯥꯅꯨꯄꯤꯅꯤ꯫ ꯃꯥꯕꯨ ꯑꯩꯈꯣꯏꯒꯤ ꯏꯃꯨꯡꯗ ꯂꯥꯛꯄ ꯍꯥꯏꯕꯁꯦ ꯑꯩꯈꯣꯏꯒꯤ ꯂꯥꯏꯕꯛ ꯐꯕꯅꯤ꯫ ꯁꯔꯒ ꯈꯨꯠꯅ ꯂꯥꯝꯕ ꯐꯪꯕꯒꯨꯝꯕꯅꯤ꯫ ꯑꯣ, ꯑꯩ ꯒ꯭ꯌꯥꯟ ꯇꯥꯔꯦ꯫ ꯏꯃꯥꯅ ꯑꯩꯕꯨ ꯅꯨꯄꯤ ꯊꯤꯍꯟꯅꯤꯡꯉꯤꯕ, ꯌꯨꯝ ꯄꯥꯜꯍꯟꯅꯤꯡꯉꯤꯕꯁꯤꯗꯤ ꯄꯩꯁꯥꯒꯤ ꯈꯜꯂꯒ ꯑꯣꯏꯔꯦꯗꯅ꯫ ꯏꯕꯨꯡꯉꯣ, ꯑꯐꯕ ꯍꯥꯏꯕꯁꯤ ꯄꯥꯛ ꯄꯥꯛ ꯂꯥꯛꯇꯕꯅꯤ꯫ ꯏꯃꯥꯗꯤ ꯑꯐꯕ ꯊꯕꯛ ꯊꯦꯡꯊꯕ ꯄꯥꯝꯗꯦ꯫ ꯐꯔꯦ, ꯑꯩ ꯏꯃꯥꯅ ꯍꯥꯏꯕꯗꯣ ꯌꯥꯔꯒꯦ꯫ ꯀꯔꯤ? ꯂꯨꯍꯣꯡꯕꯁꯤ ꯌꯥꯔꯦ ꯍꯥꯏꯕ? ꯅꯨꯡꯉꯥꯏꯖꯔꯦꯗ꯫ ꯑꯗꯨꯕꯨ ꯏꯃꯥ, ꯂꯨꯍꯣꯡꯗꯧꯔꯤꯕ ꯅꯨꯄꯤꯗꯣ ꯄꯩꯁꯥꯒꯤꯗꯃꯛꯅꯤ꯫ ꯑꯩ ꯃꯥꯕꯨ ꯅꯨꯡꯁꯤꯕꯗꯤ ꯉꯝꯃꯣꯏ꯫ ꯂꯨꯍꯣꯡꯂꯕ ꯃꯇꯨꯡ ꯑꯩꯒꯤ ꯊꯕꯛ ꯊꯧꯔꯝꯗꯗꯤ ꯏꯃꯥꯅ ꯌꯦꯠꯄꯤꯔꯛꯀꯅꯨ꯫ ꯍꯩ, ꯅꯨꯡꯁꯤꯕ ꯍꯥꯏꯕꯗꯨꯗꯤ ꯀꯣꯟꯅ ꯂꯩꯃꯤꯟꯅꯔꯒ ꯅꯨꯡꯁꯤꯔꯛꯄ ꯉꯥꯛꯇꯅꯤꯅꯦ꯫ ꯍꯨꯏꯒ ꯍꯧꯗꯣꯡꯒ ꯐꯥꯎ ꯌꯦꯡꯉꯨ, ꯌꯨꯝ ꯑꯃꯗ ꯄꯨꯟꯅ ꯂꯩꯃꯤꯟꯅꯔꯗꯤ ꯅꯣꯡꯃꯇ ꯑꯣꯏꯔꯕꯁꯨ ꯅꯨꯡꯁꯤꯅꯔꯛꯏ ꯍꯥꯏꯔꯤꯕꯅꯤ꯫ ꯌꯥꯔꯦ ꯏꯃꯥ, ꯃꯈꯥ ꯇꯥꯕꯤꯔꯅꯨ꯫ ꯅꯨꯃꯤꯠ ꯈꯔꯅꯤ ꯂꯩꯔꯒ ꯑꯩ ꯂꯨꯍꯣꯡꯉꯤ꯫ ꯑꯗꯨꯕꯨ ꯃꯍꯥꯛ ꯑꯩꯒꯤ ꯅꯨꯄꯤ ꯑꯣꯏꯅ ꯈꯟꯈꯤꯕꯗꯤ ꯑꯩ ꯍꯧꯖꯤꯛ ꯐꯥꯎꯕ ꯉꯝꯗ꯭ꯔꯤ꯫ ꯂꯨꯍꯣꯡꯂꯕ ꯃꯇꯨꯡ ꯃꯉꯥꯅꯤ ꯆꯥꯛꯀꯧꯕ ꯅꯣꯡꯉꯥꯜꯂꯒ ꯑꯩ ꯀꯣꯜꯀꯇꯥꯗ ꯆꯠꯈꯤ꯫ ꯃꯐꯝꯗꯨꯗ ꯑꯩꯒꯤ ꯀꯣꯂꯦꯖ ꯂꯥꯏꯐꯇ ꯊꯦꯡꯅꯈꯤꯕ ꯐ꯭ꯔꯦꯟ ꯑꯃ ꯂꯩ, ꯔꯣꯖꯦꯁ ꯒꯨꯞꯇ꯫ ꯃꯈꯣꯏꯗ ꯅꯨꯃꯤꯠ ꯈꯔꯅꯤ ꯂꯩꯔꯒ ꯃꯥꯅ ꯃꯇꯦꯡ ꯄꯥꯡꯗꯨꯅ ꯑꯩꯒꯤ ꯕꯤꯖꯤꯅꯦꯁꯁꯤ ꯍꯧꯔꯛꯈꯤꯕꯅꯤ꯫ ꯍꯟꯗꯛ ꯑꯩꯅ ꯇꯧꯔꯤꯕ ꯄ꯭ꯂꯥꯟꯁꯤꯁꯨ ꯃꯥꯒ ꯇꯥꯟꯅꯔꯒꯅꯤ꯫ ꯃꯍꯥꯛ ꯏꯝꯐꯥꯜꯗ ꯂꯥꯛꯀꯗꯕꯅꯤ꯫ ꯍꯦꯟꯕꯅ, "ꯇꯥꯃꯣ, ꯊꯕꯛ ꯑꯁꯤ ꯑꯔꯥꯏꯕꯗꯤ ꯅꯠꯇꯦ꯫" ꯆꯨꯝꯃꯤ꯫ ꯑꯗꯨꯕꯨ ꯍꯩꯅ ꯁꯤꯡꯅ ꯇꯧꯔꯕꯗꯤ ꯄꯨꯝꯅꯃꯛ ꯑꯔꯨꯕ ꯀꯩꯁꯨ ꯅꯠꯇꯦ꯫ ꯐꯔꯦ ꯇꯥꯃꯣ, ꯑꯩ ꯇꯥꯃꯣꯒꯤ ꯑꯉꯝꯕ ꯃꯇꯦꯡ ꯄꯥꯡꯖꯒꯦ꯫ ꯑꯗꯣ ꯇꯥꯃꯣ, ꯇꯥꯃꯣꯗ ꯑꯩ ꯋꯥꯍꯪ ꯑꯃꯈꯛꯇ ꯍꯪꯖꯒꯦ꯫ ꯍꯪꯉꯣ, ꯍꯦꯛꯇ ꯍꯥꯏꯌꯣ ꯅꯪꯅ ꯍꯥꯏꯅꯤꯡꯕꯗꯣ꯫ ꯇꯥꯃꯣꯅ ꯂꯨꯍꯣꯡꯈꯤꯕ ꯃꯇꯝꯗ ꯇꯥꯃꯣꯒ ꯍꯥꯟꯅ ꯈꯪꯅꯈꯤꯕ ꯏꯇꯩꯃꯗꯨꯗꯤ ꯀꯩꯁꯨ ꯍꯥꯏꯔꯛꯇꯕ꯭ꯔꯥ? ꯍꯦꯟꯕ, ꯃꯗꯨꯒꯤ ꯋꯥꯔꯤ ꯌꯥꯝ ꯁꯥꯡꯅ ꯂꯩꯈ꯭ꯔꯦ꯫ ꯀꯣꯛꯄ ꯌꯥꯔꯔꯣꯏꯗꯕ ꯆꯩꯅꯥ ꯑꯃꯁꯨ ꯏꯐꯝꯗ ꯄꯤꯔꯝꯂꯒ ꯆꯠꯈ꯭ꯔꯕꯅꯦ꯫ ꯃꯍꯥꯛꯀꯤ ꯋꯥꯔꯤ ꯇꯣꯛꯑꯁꯤ꯫ ꯇꯥꯃꯣ, ꯑꯗꯨꯗꯤ ꯑꯃꯨꯛ ꯄꯥꯎ ꯐꯥꯎꯅꯁꯤ꯫ ꯑꯩ ꯏꯃꯥꯟꯅꯕ ꯑꯃꯁꯨ ꯎꯅꯒꯗꯕ ꯂꯩ꯫ ꯍꯟꯅꯕ ꯇꯧꯔꯒꯦ꯫ ꯊꯕꯛꯇꯨꯒꯤꯗꯤ ꯀꯩꯁꯨ ꯄꯥꯈꯠꯄꯤꯒꯅꯨ꯫ ꯅꯅꯥꯎꯅ ꯑꯉꯝꯕ ꯃꯇꯦꯡ ꯍꯣꯠꯅꯖꯒꯦ꯫ ꯆꯥ ꯅꯨꯡꯒ ꯑꯝꯇ ꯊꯛꯇ꯭ꯔꯦ ꯇꯧꯔꯤꯁꯦ꯫ ꯉꯥꯏꯍꯥꯛꯇꯪ ꯉꯥꯏꯈꯣꯗꯅ꯫ ꯇꯥꯃꯣ, ꯐꯔꯛ ꯇꯥꯔꯅꯤ꯫ ꯀꯣꯟꯅ ꯆꯥ ꯃꯔꯛ ꯊꯛꯑꯁꯨ ꯌꯥꯏꯗ꯫ ꯆꯠꯂꯨꯈꯤꯒꯦ ꯇꯥꯃꯣ꯫ ꯍꯣꯏ, ꯍꯣꯏ, ꯑꯗꯨꯗꯤ ꯅꯌꯥꯝꯕ ꯁ꯭ꯋꯥꯏꯗ ꯁꯨꯝ ꯂꯩꯍꯧꯔꯒꯦꯀꯣ꯫ ꯍꯦꯟꯕ ꯍꯦꯛ ꯊꯣꯛꯈꯤꯕꯒ ꯁꯣꯅꯤ ꯆꯤꯡꯈꯩꯅ ꯂꯩꯔꯝꯂꯤꯕ ꯔꯨꯝꯗꯨꯗ ꯐꯠ ꯂꯥꯎꯅ ꯆꯪꯉꯛꯏ꯫ ꯆꯤꯡꯈꯩꯗꯤ ꯁꯥꯟꯅꯈ꯭ꯔꯤꯕ ꯋꯥꯔꯤꯁꯤꯡ ꯑꯗꯨ ꯁꯣꯅꯤ ꯇꯥꯍꯧꯔꯕ꯭ꯔꯥ ꯍꯥꯏꯅ ꯃꯁꯥꯗ ꯏꯄꯥ ꯄꯥꯈꯠꯂꯤ꯫ ꯁꯣꯅꯤꯅ, "ꯇꯥꯃꯣ꯫" "ꯀꯩꯗꯧꯔꯦ? ꯀꯩ ꯂꯩꯔꯦ?" ꯐꯝꯂꯝꯕꯗꯒꯤ ꯐꯨꯛ ꯍꯧꯒꯠꯂꯒ ꯃꯔꯩꯒ ꯇꯠꯂꯤ ꯇꯠꯂꯤ ꯇꯧꯔꯒ ꯈꯨꯝꯃꯛꯏ꯫ ꯁꯣꯅꯤ ꯀꯩꯁꯨ ꯈꯟꯗꯅ ꯃꯈꯥ ꯇꯥꯔꯛꯏ꯫ "ꯇꯥꯃꯣ, ꯆꯩꯔꯥꯎꯕꯁꯨ ꯀꯨꯏꯗ꯭ꯔꯦ꯫ ꯌꯨꯝꯗ ꯐꯤ ꯊꯤꯟꯕ ꯆꯠꯅꯕ ꯏꯃꯥꯗ ꯕꯖꯥꯔ ꯆꯠꯁꯦ ꯍꯥꯏꯕꯅꯦ꯫ ꯏꯃꯥꯗꯣ ꯉꯁꯤ ꯃꯃꯥꯡꯒꯤ ꯏꯅꯦ ꯊꯝꯕꯥꯜꯒꯤ ꯁꯣꯔꯥꯠ ꯇꯥꯏ ꯍꯥꯏꯔꯛꯑꯦ꯫ ꯇꯥꯃꯣꯒ ꯆꯠꯂꯣ ꯍꯥꯏꯔꯝꯃꯦ꯫" "ꯑꯗꯨ ꯑꯣꯏꯔꯒꯅ ꯍꯌꯦꯡ ꯑꯣꯏꯅ ꯆꯠꯂꯣꯗꯅ꯫" "ꯇꯥꯃꯣ, ꯍꯌꯦꯡꯗꯤ ꯅꯨꯃꯤꯠ ꯐꯠꯇꯤꯌꯦ꯫ ꯐꯤ ꯂꯩꯕꯅꯤꯅ ꯉꯁꯤꯁꯦ ꯅꯨꯃꯤꯠꯁꯨ ꯐꯩ ꯇꯧꯕꯅꯦ꯫ ꯃꯊꯪꯅ ꯑꯃꯨꯛ ꯇꯠꯅꯕ ꯅꯨꯃꯤꯠ ꯑꯣꯏꯔꯦ꯫ ꯏꯃꯥꯗꯗꯤ ꯏꯊꯟꯗ ꯑꯗꯨꯝ ꯆꯠꯀꯦ ꯍꯥꯏꯕꯅꯦ꯫ ꯑꯗꯨꯗ ꯏꯃꯥꯅ꯫" "ꯀꯔꯤꯒꯤ ꯇꯠꯅꯕ ꯇꯠꯅꯗꯕ? ꯑꯩꯈꯣꯏꯅ ꯋꯥꯈꯜ ꯁꯦꯝꯖꯔꯒ ꯂꯣꯏꯔꯦ꯫ ꯑꯩ ꯊꯕꯛ ꯆꯠꯀꯗꯕ ꯂꯩ, ꯐꯔꯛ ꯇꯥꯅꯤ꯫" "ꯇꯥꯃꯣ, ꯑꯗꯨ꯫" "ꯌꯥꯔꯦ, ꯋꯥ ꯃꯈꯥ ꯇꯥꯔꯛꯑꯅꯨ꯫ ꯅꯪ ꯆꯠꯀꯦ ꯍꯥꯏꯔꯒ ꯑꯗꯨꯝ ꯆꯠꯂꯨꯔꯣ꯫" ꯁꯣꯅꯤ ꯃꯈꯥ ꯇꯥꯔꯝꯗꯅ ꯇꯨꯃꯤꯟꯅ ꯅꯣꯟꯊꯗꯨꯅ ꯆꯪꯈꯤ꯫ ꯈꯪꯍꯧꯗꯅ ꯁꯤꯟꯊꯔꯛꯂꯤꯕ ꯃꯤꯠꯀꯤ ꯄꯤꯗꯨ ꯆꯤꯡꯈꯩꯅ ꯎꯍꯧꯔꯦ꯫ "ꯑꯩꯅ ꯇꯧꯔꯤꯕꯁꯦ ꯆꯨꯝꯂꯤꯕ꯭ꯔꯥ? ꯃꯍꯥꯛꯀꯤ ꯃꯔꯥꯜ ꯀꯔꯤꯅꯣ? ꯂꯥꯟꯖꯗ꯭ꯔꯕꯤ ꯃꯍꯥꯕꯨ ꯑꯩꯅ ꯑꯁꯨꯝꯅ ꯋꯥꯍꯟꯕꯁꯦ, ꯑꯩꯁꯤ ꯀꯌꯥꯗ ꯐꯠꯇ꯭ꯔꯕ ꯃꯤꯁꯛꯅꯣ? ꯄꯨꯝꯅꯃꯛꯁꯤ ꯈꯪꯂꯐꯥꯎ ꯀꯔꯤꯒꯤ ꯑꯩꯒꯤ ꯊꯃꯣꯏꯁꯤꯗ ꯀꯅꯥꯒꯨꯝꯕꯤ ꯑꯃꯒꯤ ꯅꯨꯡꯁꯤ ꯃꯃꯤ ꯇꯥꯎ ꯍꯥꯏꯕ ꯌꯥꯗ꯭ꯔꯤꯕ?" ꯋꯥꯈꯜ ꯉꯥꯏꯍꯥꯛ ꯈꯜꯂꯕ ꯇꯨꯡꯗ ꯆꯤꯡꯈꯩ ꯔꯨꯝꯗ ꯆꯪꯉꯛꯏ꯫ ꯁꯣꯅꯤ ꯃꯕꯨꯛꯅꯤꯡ ꯅꯨꯡꯁꯤꯗꯨꯅ ꯀꯞꯇꯨꯅ ꯂꯩꯔꯝꯕꯗꯨ ꯎꯕꯗ ꯍꯦꯟꯅ ꯅꯨꯡꯉꯥꯏꯇꯕ ꯐꯥꯎꯔꯛꯏ꯫ ꯁꯣꯅꯤ ꯆꯤꯡꯈꯩ ꯆꯪꯉꯛꯄꯗꯨꯗ ꯃꯤꯠꯀꯤ ꯄꯤꯗꯨ ꯎꯈꯤꯅꯤ ꯈꯟꯅ ꯁꯠ ꯁꯠ ꯇꯩꯊꯣꯛꯏ꯫ ꯑꯗꯨꯒ ꯔꯨꯝꯗꯨꯗꯒꯤ ꯊꯣꯛꯀꯦ ꯍꯥꯏꯅ ꯐꯨꯛ ꯍꯧꯒꯠꯂꯛꯏ꯫ "ꯂꯣꯏꯁꯜꯂꯣ, ꯆꯠꯂꯁꯤ꯫" "ꯇꯥꯃꯣ, ꯌꯥꯅꯤꯗ, ꯑꯩ ꯑꯗꯨꯝ ꯆꯠꯂꯨꯔꯒꯦ꯫ ꯇꯥꯃꯣ ꯊꯕꯛ ꯆꯠꯀꯗꯕꯗꯣ ꯑꯗꯨꯝ ꯆꯠꯄꯤꯔꯨꯔꯣ꯫ ꯑꯩ ꯏꯃꯥꯗ ꯑꯗꯨꯝ ꯐꯖꯅ ꯍꯥꯏꯔꯒꯦ꯫" "ꯆꯠꯂꯔꯣꯏ, ꯉꯁꯤ ꯂꯥꯛꯑꯔꯣꯏ ꯍꯥꯏꯗꯣꯛꯈ꯭ꯔꯦ꯫" "ꯇꯥꯃꯣ꯫" "ꯑꯩ ꯐꯤ ꯍꯣꯡꯗꯣꯛꯈꯤꯒꯦ, ꯒꯥꯔꯤ ꯊꯧꯗꯣꯛꯑꯝꯃꯒꯦ, ꯀꯨꯏꯔꯛꯑꯅꯨꯀꯣ꯫" ꯁꯣꯅꯤꯅ ꯃꯈꯥ ꯇꯥꯕ ꯅꯪꯗ꯭ꯔꯤꯉꯩ ꯆꯤꯡꯈꯩ ꯄ꯭ꯔꯞ ꯄ꯭ꯔꯞ ꯊꯣꯛꯈꯤ꯫ ꯁꯣꯅꯤ ꯌꯥꯝ ꯉꯛꯅ ꯌꯦꯡꯗꯨꯅ ꯂꯩꯍꯧꯏ꯫ ꯃꯁꯥꯗꯨ ꯍꯔꯥꯎꯒꯗ꯭ꯔꯥ ꯀꯞꯀꯗ꯭ꯔꯥ ꯂꯩꯇꯥꯐꯝ ꯈꯪꯗꯕ ꯍꯥꯏꯕꯗꯨ ꯑꯣꯏꯔꯦ꯫ ꯆꯤꯡꯈꯩ ꯒꯥꯔꯤ ꯊꯧꯗꯣꯛꯂꯒ ꯁꯣꯅꯤ ꯊꯣꯛꯂꯛꯄ ꯉꯥꯏꯔꯤ꯫ ꯆꯤꯡꯈꯩ ꯅꯣꯡꯃꯇ ꯁꯣꯅꯤꯗ ꯌꯦꯡꯂꯨꯗꯦ꯫ ꯑꯗꯨꯕꯨ ꯊꯣꯛꯂꯛꯇ꯭ꯔꯤꯕ꯭ꯔꯥ ꯍꯥꯏꯅ ꯍꯥꯏꯐꯦꯠ ꯌꯦꯡꯂꯨꯕꯗ ꯃꯃꯤꯠ ꯀꯨꯞꯀꯅꯤ ꯍꯥꯏꯕ ꯀꯥꯎꯈ꯭ꯔꯦ꯫ ꯏꯍꯥꯟ ꯍꯥꯟꯅ ꯆꯤꯡꯈꯩꯒꯤ ꯃꯤꯠꯌꯦꯡꯗꯨ ꯅꯨꯖꯥꯒꯤ ꯇꯨꯝꯇꯛ ꯇꯧꯕꯤ ꯅꯥꯇꯣꯟꯗ ꯊꯤꯜꯂꯤꯕ ꯆꯟꯗꯟꯗꯨꯗ ꯇꯥꯔꯨꯔꯦ꯫ ꯃꯗꯨꯅ ꯍꯦꯟꯅ ꯁꯣꯅꯤꯕꯨ ꯃꯥꯒꯤ ꯅꯨꯄꯤ ꯂꯣꯏꯅꯕꯤꯅꯤ, ꯄꯨꯟꯁꯤꯒꯤ ꯃꯥꯒꯤ ꯑꯋꯥ ꯅꯨꯡꯉꯥꯏ ꯑꯅꯤꯃꯛꯇ ꯂꯣꯏꯅꯗꯨꯅ ꯆꯠꯀꯗꯧꯔꯤꯕꯤ ꯄꯨꯟꯁꯤ ꯈꯣꯡꯂꯣꯏꯅꯤ ꯍꯥꯏꯅ ꯍꯦꯟꯅ ꯍꯦꯟꯅ ꯃꯌꯦꯛ ꯁꯦꯡꯍꯜꯂꯔꯦ꯫ ꯐꯅꯦꯛ ꯑꯁꯪꯕꯗ ꯋꯥꯎꯔꯞ ꯇꯧꯕ ꯃꯆꯨ ꯑꯃ ꯁꯦꯠꯂꯤ꯫ ꯀ꯭ꯔꯤꯝ ꯃꯆꯨꯒꯤ ꯏꯆꯝ ꯆꯝꯅ ꯗꯤꯖꯥꯏꯟ ꯇꯧꯕ ꯇꯣꯞꯁ ꯑꯃ ꯂꯤꯠꯂꯤ꯫ ꯑꯗꯨꯒ ꯗꯥꯔꯛ ꯒ꯭ꯔꯤꯟ ꯃꯆꯨꯒꯤ ꯐꯤ ꯑꯃ ꯏꯜꯂꯤ꯫ ꯁꯥꯡꯂꯕ ꯋꯥꯏ ꯋꯥꯏ ꯇꯥꯔꯕ ꯁꯝꯂꯥꯡꯗꯨ ꯆꯦꯠꯁꯤꯟꯅ ꯇꯥꯁꯤꯟ ꯈꯣꯝꯖꯤꯟꯗꯨꯅ ꯋꯥꯁꯛ ꯁꯦꯠꯄꯤ ꯌꯨꯝꯕꯨꯔꯦꯝꯕꯤ ꯑꯃꯒꯤ ꯃꯇꯧꯒꯨꯝ ꯆꯦꯠꯅ ꯁꯝꯕꯨꯟꯗꯨ ꯄꯨꯟꯁꯤꯜꯂꯤ꯫ ꯑꯗꯨꯒ ꯅꯥꯞꯄꯗ ꯄꯤꯛꯇꯛ ꯇꯧꯅ ꯆꯤꯜꯂꯤꯕ ꯅꯥꯏꯌꯤꯟ ꯑꯅꯤꯗꯨꯅ ꯅꯨꯖꯥꯒꯤ ꯃꯥꯏꯊꯣꯡꯒꯤ ꯐꯖꯕꯗ ꯃꯇꯦꯡ ꯄꯥꯡꯂꯤ꯫ ꯊꯣꯠꯅ ꯅꯧꯔꯕ ꯃꯥꯏꯊꯣꯡ ꯑꯗꯨꯗ ꯆꯤꯝꯕꯥꯜꯗꯤ ꯎꯝꯁꯤꯜꯂꯒ ꯅꯣꯛꯂꯛꯄ ꯃꯤꯅꯣꯛꯇꯨꯅ ꯆꯤꯡꯈꯩꯒꯤ ꯊꯃꯣꯏꯗꯨ ꯍꯨꯝꯗꯨꯅ ꯄꯨꯈ꯭ꯔꯦ꯫ ꯁꯣꯅꯤꯅ ꯒꯥꯔꯤꯒꯤ ꯊꯣꯡꯗꯨ ꯍꯥꯡꯗꯣꯔꯛꯄꯗ ꯆꯤꯡꯈꯩ ꯒ꯭ꯌꯥꯟ ꯂꯥꯛꯏ꯫ "ꯇꯥꯃꯣ, ꯆꯠꯂꯁꯤꯔꯥ?" "ꯍꯣꯏ꯫" ꯁꯣꯅꯤꯒꯤ ꯅꯤꯡꯊꯤꯖꯕꯤ ꯃꯥꯏꯊꯣꯡ, ꯏꯪꯖ ꯇꯞꯆꯕꯤ ꯃꯇꯧꯗ ꯉꯥꯎꯈꯤꯗꯨꯅ ꯆꯤꯡꯈꯩ ꯃꯁꯥꯗꯨ ꯇꯔꯪ ꯆꯠꯂꯤ꯫ ꯉꯥꯏꯍꯥꯛ ꯉꯥꯏꯍꯥꯛ ꯂꯩꯔꯒ ꯅꯣꯛꯐꯦꯠ ꯇꯧꯔꯒ ꯂꯣꯟꯅ ꯂꯣꯟꯅ ꯌꯦꯡꯉꯤ꯫ ꯁꯣꯅꯤꯁꯨ ꯆꯤꯡꯈꯩꯅ ꯌꯦꯡꯉꯛꯏ ꯍꯥꯏꯕꯗꯤ ꯈꯪꯉꯤ, ꯑꯗꯨꯕꯨ ꯊꯣꯏꯅꯗꯤ ꯈꯟꯖꯤꯜꯂꯨꯗꯦ꯫ ꯃꯃꯥꯏꯗꯨ ꯊꯣꯡꯅꯥꯎꯗꯨ ꯑꯣꯟꯊꯣꯛꯇꯨꯅ ꯑꯗꯨꯃꯛ ꯂꯩ꯫ ꯑꯁꯨꯝꯅ ꯃꯈꯣꯏ ꯑꯅꯤꯁꯨ ꯐꯤ ꯌꯣꯟꯕ ꯗꯨꯀꯥꯟ ꯑꯃꯗ ꯆꯪꯉꯛꯏ꯫ ꯑꯗꯨꯒ ꯁꯣꯅꯤꯅ ꯄꯨꯊꯣꯔꯛꯂꯤꯕ ꯐꯤꯁꯤꯡꯗꯨ ꯊꯥꯡꯒꯠ ꯊꯥꯡꯒꯠꯇꯨꯅ ꯈꯜꯂꯤ꯫ ꯆꯤꯡꯈꯩꯗꯤ ꯃꯁꯥꯗꯨ ꯄꯨꯔꯥ ꯇꯔꯪꯅꯤ, ꯂꯣꯟꯅ ꯂꯣꯟꯅ ꯌꯦꯡꯕꯁꯨ ꯂꯦꯞꯇꯦ꯫ ꯁꯣꯝꯗ ꯔꯣꯁꯂꯤꯟꯁꯨ ꯉꯁꯤꯗꯤ ꯈꯔ ꯉꯜꯂꯤ ꯈꯟꯗꯨꯅ ꯁꯥꯔꯤ ꯑꯃ ꯂꯩꯔꯨꯒꯦ ꯈꯟꯅ ꯕꯖꯥꯔꯗ ꯂꯥꯛꯏ꯫ ꯒꯥꯔꯤꯗꯨ ꯃꯐꯝ ꯆꯥꯅ ꯄꯥꯔꯛ ꯇꯧꯔꯝꯃꯒ ꯁꯥꯔꯤꯒꯤ ꯗꯨꯀꯥꯟ ꯑꯃꯗ ꯆꯪꯒꯦ ꯍꯥꯏꯗꯨꯅ ꯍꯦꯛ ꯇꯧꯕꯒ ꯀꯗꯣꯝꯗꯒꯤꯅꯣ ꯈꯪꯗꯦ, ꯄꯣꯏꯔꯩꯉꯥꯟꯕ ꯐꯠ ꯂꯥꯎꯅ ꯍꯥꯏꯖꯤꯜꯂꯛꯏ꯫ ꯄꯣꯏꯔꯩꯅ, "ꯃꯦꯗꯥꯝ, ꯀꯗꯣꯝꯗ ꯆꯠꯄꯤꯔꯨꯕꯅꯣ?" "ꯑꯩ ꯁꯤꯗꯒꯤ ꯁꯥꯔꯤ ꯑꯝꯇ ꯌꯦꯡꯒꯦ ꯇꯧꯕꯅꯦ꯫" "ꯑꯣ, ꯃꯦꯗꯥꯝ, ꯁꯤꯒꯤ ꯐꯥꯁ ꯐꯨꯗꯁꯤꯗ ꯀꯣꯐꯤ ꯑꯝꯇ ꯊꯛꯎꯁꯦ꯫" "ꯌꯥꯔꯅꯤꯌꯦ ꯉꯁꯤꯗꯤ, ꯀꯣꯟꯅ ꯊꯛꯑꯁꯦ ꯃꯇꯥꯡ ꯆꯥꯕꯗ꯫ ꯊꯦꯡꯁꯨ ꯊꯦꯡꯉꯅꯤꯌꯦ꯫" "ꯃꯦꯗꯥꯝ, ꯀꯩꯁꯨ ꯀꯨꯏꯔꯣꯏꯗ, ꯀꯣꯐꯤ ꯑꯃꯈꯛ ꯊꯛꯄꯕꯨ ꯀꯌꯥꯝ ꯀꯨꯏꯗꯣꯏꯅꯣ?" ꯔꯣꯁꯂꯤꯟ ꯋꯥꯈꯜ ꯉꯥꯏꯍꯥꯛ ꯈꯜꯂꯤ꯫ ꯅꯨꯡꯉꯥꯏꯈ꯭ꯔꯔꯣꯏ ꯃꯤꯅ ꯑꯁꯨꯛ ꯐꯖꯅ ꯍꯥꯏꯔꯒ, ꯅꯨꯡꯉꯥꯏꯈ꯭ꯔꯔꯣꯏ ꯈꯟꯗꯨꯅ ꯈꯨꯝꯃꯛꯏ꯫ "ꯍꯣꯏ, ꯍꯣꯏ, ꯀꯨꯏꯗꯤ ꯀꯨꯏꯒꯨꯝꯁꯤꯀꯣ꯫" ꯃꯈꯣꯏ ꯑꯅꯤ ꯐꯥꯁ ꯐꯨꯗꯇꯨꯗ ꯆꯪꯃꯤꯟꯅꯔꯛꯏ꯫ ꯑꯗꯨꯒ ꯄꯣꯏꯔꯩꯅ ꯀꯣꯐꯤ ꯑꯅꯤ ꯑꯣꯔꯗꯔ ꯇꯧꯗꯨꯅ ꯊꯛꯃꯤꯟꯅꯔꯤ꯫ ꯄꯣꯏꯔꯩꯅ, "ꯃꯦꯗꯥꯝ, ꯑꯩ ꯃꯦꯗꯥꯝꯗ ꯀꯔꯤꯒꯨꯝꯕ ꯈꯔ ꯍꯥꯏꯒꯦ ꯈꯜꯂꯛꯄ ꯀꯨꯏꯔꯕꯅꯦ꯫ ꯐꯔꯛ ꯑꯃ ꯑꯗꯨꯝ ꯇꯥꯔꯒ ꯂꯩꯔꯕ꯫" "ꯀꯔꯤ, ꯀꯔꯝꯕ ꯋꯥꯐꯝꯅꯣ? ꯍꯦꯛꯇ ꯍꯥꯏꯕꯤꯌꯣ꯫" "ꯃꯦꯗꯥꯝ, ꯌꯥꯝ ꯀꯣꯏꯊꯣꯛꯇꯅ ꯍꯦꯛꯇ ꯍꯥꯏꯖꯔꯒꯦ꯫ ꯏꯀꯥꯏꯕ ꯈꯪꯗꯕ, ꯃꯊꯣꯡ ꯆꯥꯗꯕꯅꯤꯁꯨ ꯈꯟꯕꯤꯅꯣ꯫ ꯑꯩꯗꯤ ꯑꯔꯣꯠꯄ ꯊꯝꯕꯁꯨ ꯍꯩꯖꯗꯦ꯫ ꯂꯥꯟꯅꯗꯤ ꯈꯟꯕꯤꯒꯅꯨꯀꯣ, ꯃꯦꯗꯥꯝ꯫" ꯔꯣꯁꯂꯤꯟ ꯋꯥꯈꯟꯗ, "ꯀꯔꯤꯕꯨꯅꯣ ꯃꯥꯅ ꯍꯥꯏꯒꯗꯧꯔꯤꯕꯁꯤꯕꯣ? ꯍꯦꯛꯇ ꯍꯥꯏꯌꯣ꯫" ꯄꯣꯏꯔꯩ ꯊꯧꯅꯥ ꯄꯨꯝꯕ ꯄꯨꯊꯣꯛꯇꯨꯅ ꯑꯁꯥꯡꯕ ꯁꯣꯔ ꯑꯃ ꯍꯣꯟꯗꯣꯛꯇꯨꯅ ꯍꯥꯏꯔꯛꯏ, "ꯑꯩ ꯃꯦꯗꯥꯝꯕꯨ ꯑꯍꯥꯟꯕ ꯊꯦꯡꯅꯈꯤꯕ ꯃꯤꯀꯨꯞꯇꯨꯗꯒꯤ ꯃꯦꯗꯥꯝꯕꯨ ꯊꯃꯣꯏ ꯁꯦꯡꯅ ꯅꯨꯡꯁꯤꯔꯨꯔꯦ꯫" ꯔꯣꯁꯂꯤꯟ ꯌꯥꯝ ꯉꯛꯅ ꯄꯣꯏꯔꯩꯗ ꯌꯦꯡꯉꯛꯏ꯫ "ꯑꯉꯛꯄꯗꯤ ꯐꯥꯎꯕꯤꯔꯝꯒꯅꯤ, ꯑꯗꯨꯕꯨ ꯃꯦꯗꯥꯝꯅ ꯑꯩꯒꯤ ꯋꯥꯐꯝꯁꯦ ꯌꯥꯕꯤꯕ ꯌꯥꯕꯤꯗꯕ ꯍꯥꯏꯕꯗꯨꯗꯤ ꯃꯦꯗꯥꯝꯒꯤ ꯑꯄꯥꯝꯕ ꯋꯥꯈꯜꯅꯤ꯫ ꯑꯗꯨꯕꯨ ꯑꯩꯅ ꯃꯦꯗꯥꯝꯗ ꯍꯥꯏꯖꯔꯤꯕꯁꯤꯗꯤ ꯊꯃꯣꯏꯒꯤ ꯑꯁꯦꯡꯕ ꯋꯥꯐꯝꯗꯨꯅꯦ꯫ ꯑꯩꯕꯨ ꯊꯥꯖꯕꯤꯌꯨ꯫" ꯔꯣꯁꯂꯤꯟ ꯁꯥꯎꯅ ꯐꯨꯛ ꯍꯧꯒꯠꯂꯛꯏ꯫ "ꯀꯔꯤꯅꯣ ꯑꯗꯨꯝꯅ ꯍꯥꯏꯕꯤꯔꯤꯗꯨꯕꯣ? ꯑꯩ ꯅꯪꯒꯤ ꯄ꯭ꯔꯄꯣꯁꯁꯦ ꯌꯥꯕ ꯉꯝꯃꯣꯏ꯫ ꯑꯩ ꯅꯪꯕꯨ ꯏꯆꯝ ꯆꯝꯅ ꯐ꯭ꯔꯦꯟ ꯑꯃꯗꯒꯤ ꯍꯦꯟꯅ ꯈꯟꯕ ꯉꯝꯃꯣꯏꯌꯦ꯫" "ꯃꯦꯗꯥꯝ, ꯑꯃꯨꯛꯇ ꯉꯥꯏꯕꯤꯈꯣ꯫ ꯑꯩꯒꯤ ꯅꯨꯡꯁꯤꯕꯕꯨ ꯃꯦꯗꯥꯝꯅ ꯑꯦꯛꯁꯦꯞ ꯇꯧꯅꯤꯡꯗꯕꯒꯤ ꯃꯔꯝꯗꯨꯃꯗꯤ ꯈꯪꯖꯒꯦ꯫ ꯑꯩꯕꯨ ꯃꯇꯤꯛ ꯆꯥꯗꯦ ꯍꯥꯏꯕꯒꯤꯔꯥ? ꯃꯊꯣꯡ ꯆꯥꯗꯕ, ꯉꯥꯎꯁꯟꯅꯕ ꯃꯤ ꯑꯃ ꯑꯣꯏꯅ ꯎꯕꯒꯤꯔꯥ? ꯑꯩꯉꯣꯟꯗ ꯃꯈꯥ ꯇꯥꯅ ꯋꯥꯍꯪ ꯑꯃ ꯐꯥꯎ ꯍꯪꯕꯤꯔꯅꯨ꯫ ꯑꯩꯅ ꯃꯤꯑꯣꯏꯕ ꯀꯅꯥꯕꯨ ꯍꯟꯊꯅ ꯈꯟꯕꯁꯨ ꯂꯩꯖꯗꯦ꯫ ꯑꯩ ꯄꯨꯟꯁꯤꯒꯤ ꯌꯨꯝ ꯄꯥꯜꯂꯣꯏ ꯂꯦꯞꯈ꯭ꯔꯦ, ꯋꯥꯔꯧꯕꯤꯅꯨ꯫" ꯋꯥꯍꯩꯁꯤ ꯈꯛ ꯍꯥꯏꯔꯝꯂꯒ ꯊꯣꯛꯂꯛꯏ꯫ ꯊꯥꯡꯂꯝꯕ ꯈꯣꯡꯊꯥꯡꯗꯨ ꯆꯞ ꯂꯦꯞꯈ꯭ꯔꯦ꯫ ꯃꯥꯡꯗ ꯎꯔꯤꯕ ꯁꯛꯇꯝꯗꯨꯗ ꯃꯤꯠ ꯀꯨꯞꯇꯕ ꯃꯈꯩ ꯌꯦꯡꯗꯨꯅ ꯂꯩ, ꯑꯉꯛꯄ ꯑꯃꯒ ꯂꯣꯏꯅꯅ꯫ ꯊꯪꯅꯕ ꯃꯤꯀꯨꯞꯇ ꯃꯤꯠꯂꯨꯗꯒꯤ ꯄꯤꯔꯥꯡꯁꯨ ꯈꯪꯍꯧꯗꯅ ꯁꯤꯟꯊꯔꯛꯏ꯫